ꯑꯗꯨꯗꯤ ꯌꯥꯝ ꯐꯖꯩ, ꯁꯅꯤ ꯂꯤꯌꯣꯟ ꯃꯥꯜꯂꯦ ꯍꯥꯏꯕ꯫ ꯑꯦꯂꯥꯏꯟꯃꯦꯟꯗꯣ꯫ ꯃꯥꯅ ꯍꯦꯟꯅ ꯑꯣꯏꯔꯝꯗꯣꯏꯅꯦ꯫ ꯑꯣꯏꯔꯝꯒꯅꯤ꯫ ꯁꯤꯡꯒꯔꯁ ꯃꯤꯠ ꯇꯧꯔꯤꯕ ꯑꯗꯨꯒꯤ꯫ ꯑꯁꯤ ꯅꯨꯄꯤ ꯃꯁꯛ ꯈꯪꯗꯕ ꯌꯥꯝ ꯌꯥꯎꯋꯦ, ꯀꯅꯥ ꯀꯅꯥꯅꯣ ꯌꯥꯝ ꯊꯥꯔꯛꯑꯣ꯫ ꯑꯣ, ꯍꯪꯁꯦ꯫ ꯅꯪꯅ ꯀꯅꯥꯅꯣ? ꯅꯪꯅ ꯀꯅꯥꯅꯣ? ꯅꯠꯇꯦ, ꯑꯩꯅ ꯍꯥꯏꯕꯗꯤ ꯑꯩꯈꯣꯏ ꯉꯥꯡꯉꯤ ꯃꯌꯥꯝꯁꯦ ꯀꯅꯥꯅꯣ ꯈꯪꯗꯗꯤ ꯏꯀꯥꯏꯖꯩꯗ, ꯑꯩꯈꯣꯏ ꯃꯁꯦꯟ ꯑꯣꯏꯕ ꯄꯉꯥꯡ ꯉꯥꯡꯕ ꯋꯥꯅꯤ꯫ ꯑꯗꯨꯅꯦ, today is Singers' Day ꯀꯣ꯫ ꯑꯗꯨꯅꯗꯤ ꯌꯥꯝ ꯊꯤꯅ ꯐꯖꯅ ꯉꯥꯡꯒꯗꯕꯅꯤ꯫ ꯉꯥꯡꯒꯗꯕꯅꯤ, ꯁꯛ ꯉꯥꯡꯒꯗꯕꯅꯤ꯫ ꯀꯩꯅꯣ, ꯂꯥꯏꯚ ꯂꯣ ꯅꯪꯅ ꯆꯤꯟ ꯊꯤꯔꯀꯥꯟꯗ ꯑꯩꯕꯣ? ꯊꯤꯗꯦ, ꯇꯥꯍꯧꯗꯦ꯫ ꯑꯩꯅ ꯍꯥꯏꯔꯨꯕꯗꯣ ꯊꯥꯗ ꯉꯥꯏꯔꯤ꯫ ꯑꯩꯗꯤ ꯍꯥꯏꯈ꯭ꯔꯕꯅꯦ, ꯇꯥꯍꯧꯗꯦꯗꯣ ꯌꯥꯝ ꯐꯔꯦ꯫ ꯔꯥꯅꯤ ꯁꯔꯚꯤꯁꯁꯤ ꯄꯨꯔꯥ ꯅꯥꯒꯤꯟ ꯃꯥꯟꯗ꯭ꯔꯦ꯫ ꯅꯪꯒꯤꯗꯣ ꯍꯥꯏꯔꯛꯑꯒꯦ꯫ ꯀꯔꯤꯅꯣ ꯍꯧꯖꯤꯛꯀꯤ ꯍꯦꯔꯣꯏꯟ ꯑꯃ ꯍꯥꯏꯈꯤꯕꯗꯣ? ꯀꯔꯤ, ꯃꯜꯂꯤꯀꯥ ꯁꯦꯔꯥꯋꯠ? ꯅꯠꯇꯦ, ꯃꯥꯒꯤꯗꯣ꯫ ꯕꯤꯗ꯭ꯌꯥꯕꯥꯂꯟ꯫ ꯕꯤꯗ꯭ꯌꯥꯕꯥꯂꯟ ꯃꯥꯜꯂꯦ ꯑꯗꯨ꯫ ꯑꯔꯕꯤꯟꯅ ꯊꯣꯜꯂꯤꯅꯦ, ꯑꯔꯕꯤꯟ꯫ ꯑꯩ ꯅꯪꯒꯤꯗꯣ ꯐꯖꯩ꯫ ꯕꯤꯗ꯭ꯌꯥꯕꯥꯂꯟ ꯃꯜꯂꯤꯀꯥ ꯁꯦꯔꯥꯋꯠ꯫ ꯍꯜꯂꯣ, ꯍꯜꯂꯣ, ꯃꯌꯥꯝ ꯑꯝꯇ ꯂꯦꯡꯁꯤꯟꯕꯤꯔꯛꯀꯅꯤ꯫ ꯈꯪꯉꯦ, I know. ꯀꯅꯥꯅꯣ ꯂꯦꯡꯁꯤꯜꯂꯛꯇꯣꯏꯁꯤꯅ? ꯑꯥꯔꯕꯤꯟꯒꯤ ꯆꯤꯜꯗ꯭ꯔꯦꯟ ꯗꯦꯗ ꯂꯨꯍꯣꯡꯕ ꯇꯥꯔꯕꯅꯦ ꯃꯌꯥꯝ꯫ ꯃꯥ ꯑꯉꯥꯡ ꯌꯥꯝ ꯄꯣꯛꯇꯧꯔꯤ ꯑꯗꯨꯅ꯫ ꯑꯁ! ꯆꯥꯔꯕꯅꯤꯅ ꯑꯩ꯫ ꯑꯉꯥꯡ ꯌꯨꯝꯗ ꯊꯅꯝꯃꯦ꯫ ꯑꯉꯥꯡꯗꯣ ꯃꯥ ꯃꯥꯜꯂꯦ ꯍꯥꯏꯕ ꯃꯄꯥꯅ ꯁꯥꯎꯔꯤꯕ ꯍꯥꯏꯁꯦ꯫ ꯁꯤ ꯃꯥꯜꯂꯦ ꯍꯥꯏꯕ꯫ ꯃꯥ ꯃꯥꯜꯂꯦ ꯍꯔꯥꯎ꯫ ꯑꯣ, ꯃꯄꯥ ꯃꯥꯜꯂꯦ ꯍꯔꯥꯎ꯫ ꯆꯥꯛ ꯆꯥꯗ꯭ꯔꯤ, ꯆꯥꯛ ꯆꯥꯗ꯭ꯔꯤ꯫ ꯃꯥꯟꯕꯗꯤ ꯐꯖꯅ ꯃꯥ ꯍꯥꯏꯖꯜꯂꯦ꯫ ꯎꯗ꯭ꯔꯦ ꯏꯕꯦꯝꯃ꯫ ꯁꯨꯡꯄꯨ ꯍꯦꯛ ꯄꯨꯔꯛꯇꯦ, ꯀꯗꯥꯏꯗ ꯑꯝꯇꯁꯨ ꯊꯦꯡꯅꯗ꯭ꯔꯕꯅꯤ꯫ 7:30 ꯇꯥꯔꯦ꯫ ꯆꯦ ꯍꯥꯔꯂꯤ꯫ ꯖꯦꯝꯁ ꯆꯣꯡꯊꯥꯝ ꯌꯥꯎꯋꯦ꯫ ꯍꯩ, ꯏꯕꯣꯕꯤ, ꯌꯥꯝ ꯄꯛꯏꯀꯣ꯫ ꯖꯦꯛꯁꯤ ꯌꯥꯝ ꯄꯥꯝꯃꯦ꯫ ꯍꯦꯛꯇ ꯁꯟꯅꯤ ꯂꯤꯌꯣꯟ ꯁꯥꯔꯨꯔꯅꯤ꯫ ꯁꯤꯗ ꯃꯥ ꯁꯟꯅꯤ ꯂꯤꯌꯣꯟ ꯌꯥꯝ ꯃꯥꯟꯗ꯭ꯔꯥ? ꯑꯗꯨꯗꯤ ꯌꯥꯝ ꯐꯖꯩ, ꯁꯟꯅꯤ ꯂꯤꯌꯣꯟ ꯃꯥꯜꯂꯦ ꯍꯥꯏꯕ꯫ ꯑꯩꯗꯤ ꯂꯦꯟꯁꯇꯣ ꯍꯥꯞꯄ ꯃꯥꯜꯂꯦꯕ, ꯅꯪꯒꯤ ꯂꯦꯟꯁ ꯌꯦꯡꯉꯣ꯫ ꯑꯩꯒꯤꯗꯤ ꯍꯥꯞꯄ ꯅꯠꯇꯦ, ꯑꯩꯒꯤꯗꯤ ꯌꯥꯝ ꯆꯪꯉꯦ꯫ ꯑꯗꯨꯅ ꯀꯅꯥꯅꯣ? ꯃꯆꯨꯁꯨ ꯐꯖꯅ ꯍꯥꯞꯄ ꯃꯥꯜꯂꯦꯕ꯫ ꯏꯁꯩ ꯁꯛꯑꯣꯌꯦ꯫ ꯑꯩꯒꯤ ꯃꯔꯨꯞ ꯑꯃ 10ꯒꯤ ꯂꯣꯏꯔꯦ, ꯋꯥꯔꯦ꯫ 20 ꯈꯛꯇ ꯉꯥꯏꯔꯦ, 60 ꯈꯛꯇ ꯉꯥꯏꯔꯦ꯫ ꯂꯣꯏꯁꯤꯜꯂꯛꯄ ꯃꯔꯤ ꯈꯛꯇꯪ ꯉꯥꯏꯔꯦ꯫ ꯔꯤꯚꯣꯂꯨꯁꯟ, ꯕꯦꯕꯤ ꯇꯦꯔꯤꯁꯥ ꯀꯣꯡ꯫ ꯀꯩꯅꯣꯗꯅꯦ, ꯑꯕꯥꯁ ꯀꯩꯅꯣꯗ, ꯌꯥꯏꯐꯕ ꯍꯣꯇꯦꯜꯗꯅꯦ, ꯁꯤꯡꯒꯔꯁ ꯃꯤꯠ ꯂꯩꯕ꯫ ꯃꯥꯅꯦ, ꯂꯤꯟꯗꯥ, ꯆꯦ ꯂꯤꯟꯗꯥꯅꯦ꯫ ꯅꯪꯒꯤ ꯀꯦꯃꯦꯔꯥ ꯌꯥꯝ ꯁꯦꯡꯉꯦ꯫ ꯅꯣꯡꯃꯇꯪ ꯑꯩꯈꯣꯏꯒꯤ ꯑꯣꯏꯅ ꯀꯥꯏꯊꯣꯛꯄꯅꯦ ꯉꯁꯤꯁꯦ꯫ ꯍꯜꯂꯛꯄꯗ ꯉꯥꯃꯣꯛ ꯂꯩꯔꯛꯑꯣꯌꯦ꯫ ꯍꯧꯖꯤꯛ ꯊꯣꯡ ꯂꯣꯜꯂꯦ ꯀꯤꯁꯟ꯫ ꯑꯩ ꯁꯤꯗꯒꯤ ꯑꯩꯒꯤ ꯆꯥꯅꯕ ꯄꯨꯔꯛꯄꯗ ꯈꯔ ꯕꯦꯒꯇ ꯅꯪꯒꯤ ꯁꯔꯨꯛ ꯍꯥꯞꯆꯜꯂꯛꯀꯦ, ꯌꯦꯞꯁꯜꯂꯛꯀꯦ ꯁꯦ꯫ ꯍꯣꯏ, ꯌꯥꯏ, ꯌꯥꯝ ꯀꯥꯏꯗꯦ, ꯌꯥꯝ ꯀꯥꯏꯗꯦ꯫ ꯅꯣꯏ ꯉꯁꯥꯏ ꯏꯁꯩ ꯇꯧꯕ꯭ꯔꯣ? ꯅꯪ ꯅꯇꯣꯝꯇ ꯁꯨꯝ ꯀꯦꯅ ꯌꯥꯕ꯭ꯔꯅꯦꯀꯣ? ꯗꯦꯕꯤꯌꯥ, ꯏꯁꯩ ꯇꯧꯕ꯭ꯔꯣ ꯉꯁꯥꯏ ꯆꯤꯇ꯭ꯔꯥ ꯍꯣꯏꯗ? ꯁꯪꯀꯤꯔꯇꯣꯟꯒꯤ, ꯁꯪꯀꯤꯔꯇꯣꯟꯒꯤ꯫ ꯆꯦ ꯄꯨꯁꯄꯥꯅꯦ ꯑꯝꯇ ꯌꯦꯡꯒꯦ꯫ ꯁꯨꯔꯃꯥꯁꯦ ꯌꯥꯝ ꯐꯨꯅꯤꯡꯗ꯭ꯔꯦ ꯌꯦꯡꯉꯣꯅꯦ꯫ ꯐꯖꯔꯦ, ꯐꯖꯔꯦ꯫ ꯅꯪ ꯌꯥꯝ ꯐꯨꯅꯤꯡꯉꯦ ꯅꯪ꯫ ꯑꯩꯈꯣꯏꯒꯤ ꯃꯇꯝꯁꯦ ꯆꯥꯅ ꯍꯧꯒꯦꯅ ꯈꯟꯖꯕ ꯊꯣꯛꯈ꯭ꯔꯦ꯫ ꯃꯁꯤꯒꯤꯗꯃꯛꯇ ꯃꯌꯥꯝ ꯄꯨꯝꯅꯃꯛꯅ ꯂꯦꯡꯕꯤꯔꯛꯂꯤꯕ ꯑꯩꯈꯣꯏ ꯈꯨꯗꯤꯡꯃꯛꯅ ꯉꯥꯛꯄꯤꯅꯕꯒꯤꯗꯃꯛ ꯂꯥꯏꯚꯇꯣ ꯑꯦꯛꯁꯦꯞ ꯇꯧꯔꯛꯑꯣ, ꯑꯉꯥꯎꯕꯤ꯫ ꯇꯧꯔꯨꯅꯨ, ꯁꯛꯇꯣ ꯌꯥꯝ ꯊꯤꯔꯝꯅꯤ ꯍꯥꯏꯕ ꯃꯥ ꯍꯧꯖꯤꯛ ꯃꯌꯨꯝꯗ ꯂꯩꯕꯗꯨꯅ ꯇꯧꯔꯛꯑꯣꯏ ꯍꯥꯏꯕ꯫ ꯁꯛꯇꯣ ꯊꯤꯔꯝꯅꯦꯕ ꯃꯥ ꯌꯥꯝꯅ꯫ ꯑꯍꯥꯟꯕꯃꯛꯇꯗ ꯉꯁꯤꯒꯤ ꯃꯐꯝ ꯑꯁꯤꯕꯨ ꯀꯟꯕꯤꯔꯤꯕ ꯑꯩ ꯃꯥꯏꯁꯦ ꯃꯌꯥꯝ ꯄꯥꯛꯄ ꯋꯥꯅꯤ꯫ ꯁꯨꯔꯃꯥ ꯗꯤꯀ꯭ꯂꯥꯏꯟ ꯇꯧꯔꯛꯏꯁꯦ ꯎꯗ꯭ꯔꯣ? ꯐꯨꯗꯣꯏꯅꯦ ꯍꯧꯖꯤꯛ꯫ ꯁꯨꯔꯃꯥꯔꯣ? ꯇꯧꯔꯨꯅꯣꯃꯤ꯫ ꯑꯣ, ꯃꯥ ꯌꯥꯝ ꯐꯥꯎꯔꯦ꯫ ꯃꯁꯥ ꯉꯝꯗꯦ ꯑꯃ꯫ ꯇꯧꯁꯤꯟꯅꯩꯅꯦ꯫ ꯈꯗ꯭ꯔꯛꯀꯦ ꯍꯥꯏ꯫ ꯃꯩ ꯂꯥꯛꯇꯦ, ꯃꯩ ꯂꯥꯛꯇꯦ꯫ ꯃꯩ ꯂꯥꯛꯇ꯭ꯔꯁꯨ ꯃꯥꯁꯨ ꯑꯗꯨꯝ ꯎꯔꯣꯏꯗ ꯄꯣꯠꯅꯦ꯫ ꯇꯥꯃꯣꯁꯦ ꯉꯁꯤꯒꯤ ꯑꯣꯏꯅꯗꯤ ꯑꯩꯈꯣꯏꯒꯤ ꯁꯤꯅ ꯑꯃ ꯑꯣꯏꯌꯦ, ꯑꯣꯏꯌꯦ꯫ ꯂꯤꯟꯗꯥ ꯌꯥꯝ ꯐꯖꯩꯌꯦ, ꯅꯦꯄꯣꯅ꯫ ꯅꯦꯄꯣ, ꯅꯪ ꯀꯔꯝ ꯀꯥꯟꯗ ꯂꯥꯛꯇꯣꯏꯅꯣ? ꯅꯪꯒ ꯑꯩꯒ ꯐꯨꯅꯅꯔꯤ ꯁꯣꯏꯗꯅꯃꯛꯀꯤ ꯅꯪ꯫ ꯑꯩꯁꯤꯅ ꯂꯥꯁꯇ ꯃꯌꯥꯝꯗ ꯑꯩꯅ ꯂꯥꯛꯇꯕꯅꯤꯅ ꯑꯩ ꯅꯪ ꯂꯥꯛꯇꯗꯅ꯫ ꯅꯦꯄꯣ ꯃꯦ ꯌꯧꯔꯕꯅꯤꯀꯣ, ꯍꯌꯦꯡꯗꯒꯤ ꯃꯦꯅꯦ꯫ ꯅꯦꯄꯣ ꯍꯌꯦꯡꯗꯒꯤ ꯃꯦꯅꯤꯀꯣ, ꯅꯪ ꯈꯜꯂꯣ꯫ ꯈꯪꯗꯦ, ꯑꯩ ꯃꯤꯅꯥꯏ ꯃꯥꯜꯂꯅꯤ ꯃꯥ ꯂꯥꯛꯇ꯭ꯔꯗꯤ꯫ ꯅꯪꯒꯤ ꯊꯥꯕꯜ ꯊꯧꯔꯝ ꯂꯣꯏꯈ꯭ꯔꯦ, ꯑꯗꯨ ꯑꯣꯏꯇꯥꯔꯗꯤ ꯊꯕꯛꯇ ꯃꯥꯏ ꯑꯣꯟꯁꯤꯜꯂꯁꯤ꯫ ꯁꯥꯏꯟꯁ ꯑꯦꯟ ꯇꯦꯛꯅꯣꯂꯣꯖꯤꯒꯤ ꯃꯤꯅꯤꯁꯇꯔ ꯑꯣꯏꯕꯤꯔꯤꯕ ꯃꯅꯤꯄꯨꯔꯒꯤ, ꯃꯅꯤꯄꯨꯔ ꯒꯚꯔꯟꯃꯦꯟꯠꯀꯤ ꯃꯤꯡ ꯑꯣꯏꯅ ꯄꯟꯖꯔꯕꯗ ꯁ꯭ꯔꯤ ꯕ꯭ꯌꯨꯇꯤ ꯇꯥꯃꯣ, ꯄꯨꯁꯜꯂꯛꯄ ꯑꯃ꯫ ꯅꯪꯁꯤꯗꯤ ꯅꯦꯆꯔꯦꯜ ꯅꯠꯇ꯭ꯔꯣ? ꯅꯦꯆꯔꯦꯜ ꯅꯠꯇ꯭ꯔꯣ ꯅꯪꯁꯦ? ꯖꯦꯂꯤꯟꯗꯥ ꯕꯤꯒ ꯐꯦꯟ ꯑꯩ꯫ ꯍꯥꯏ꯫ ꯅꯪꯁꯦ ꯅꯦꯆꯔꯦꯜ ꯅꯠꯇ꯭ꯔꯣ? ꯍꯣꯏ ꯍꯦ꯫ ꯀꯩꯅꯣꯅꯦ? ꯑꯗꯨꯒꯤ ꯃꯊꯪꯗ ꯑꯩꯈꯣꯏ ꯈ꯭ꯋꯥꯏꯕꯨ ꯂꯨꯆꯤꯡꯕꯤꯔꯤꯕ ꯀꯣꯃꯦꯟ ꯄꯥꯕꯤꯔꯛꯑꯣ꯫ So nice. ꯑꯃꯤꯠꯀꯤ ꯄ꯭ꯔꯁꯤꯗꯦꯟꯁꯨ ꯑꯣꯏꯕꯤꯔꯤꯕ Don't worry, it's Napoleon top ꯑꯩ꯫ ꯃꯥꯅꯦ, ꯁꯤ ꯉꯥꯡꯕ꯫ ꯏꯁꯤꯡ ꯍꯩꯖꯤꯟ꯫ ꯊꯥꯕꯜꯗ ꯃꯥ ꯀꯣꯏꯇꯥꯟ ꯇꯥꯟꯅꯩꯗꯨꯗꯤ ꯃꯌꯥꯝꯗꯨꯅ꯫ ꯊꯥꯕꯜꯗ ꯀꯣꯏꯇꯥꯟ ꯇꯥꯟꯅꯩꯗꯨꯗꯤ꯫ ꯁꯔꯨꯛ ꯌꯥꯕꯤꯔꯤꯕ ꯑꯩꯈꯣꯏꯒꯤ ꯊꯥꯕꯜꯗ ꯅꯦꯄꯣ ꯅꯪ ꯌꯥꯝ ꯗꯤꯃꯥꯟ ꯂꯩꯈ꯭ꯔꯦ ꯍꯥꯏꯕ ꯄꯥꯎ ꯑꯃ ꯇꯥꯏꯅꯦ, ꯅꯪ ꯀꯣꯏꯇꯥꯟ ꯇꯥꯟꯅꯩ ꯍꯥꯏꯕ ꯄꯥꯎ ꯑꯃ ꯇꯥꯏꯅꯦ꯫ ꯑꯩꯈꯣꯏ ꯁꯤꯗꯒꯤ ꯄꯥꯈꯪ ꯃꯆꯥ ꯈꯔ ꯆꯠꯈ꯭ꯔꯦ, ꯑꯁ ꯅꯦꯄꯣꯗꯣ ꯄꯥꯏꯒꯦ ꯌꯥꯔꯛꯇꯦ ꯍꯥꯏꯌꯦ꯫ ꯇꯣꯞꯅꯦ ꯃꯤ ꯃꯥꯅ ꯑꯣꯏꯈ꯭ꯔꯤꯁꯦ꯫ ꯁꯥꯎꯔꯤꯕ ꯑꯗꯨꯒ ꯄꯥꯏꯒꯦ ꯌꯥꯔꯛꯇꯦ ꯅꯦꯄꯣꯂꯤꯌꯟꯗꯣ, ꯆꯦꯂꯤꯟꯗꯥ ꯏ ꯌꯥꯝ ꯀꯥꯏ ꯅꯪ ꯂꯨꯍꯣꯡꯕꯩ ꯂꯥꯛꯄꯗꯣ ꯃꯥꯅ꯫ ꯄꯨꯁꯄꯔꯥꯅꯤ ꯌꯦꯡꯒꯦ, ꯑꯝꯇ ꯌꯦꯡꯍꯜꯂꯨꯁꯦ꯫ ꯑꯗꯣ ꯉꯁꯤꯒꯤ ꯆꯦ ꯄꯨꯁꯄꯥ, ꯁꯤꯒꯨꯝꯕ ꯌꯦꯡꯒꯦ ꯃꯌꯥꯝꯅ꯫ ꯄꯨꯁꯄꯔꯥꯅꯤꯗꯤ ꯂꯤꯔꯦ ꯂꯤꯖꯔꯦ ꯐꯖꯕꯁꯦ ꯉꯥ ꯈꯛꯇꯅꯦ, ꯂꯤꯔꯦ ꯂꯤꯖꯔꯦ ꯐꯖꯕꯁꯦ ꯄꯨꯁꯄꯔꯥꯅꯤ ꯈꯛꯇ ꯉꯥꯏꯔꯦ꯫ ꯍꯣꯠꯅꯖꯒꯦ꯫ ꯑꯍꯥꯟꯕ ꯑꯩꯈꯣꯏꯒꯤ ꯀꯩꯅꯣꯁꯤꯒꯤ ꯏꯆꯟ ꯑꯅꯤꯅ ꯑꯩꯈꯣꯏꯒꯤ ꯂꯩꯉꯥꯟ ꯐꯤ ꯆꯦꯂꯤꯟꯗꯥ ꯑꯃꯨꯛꯇ ꯁꯛꯂꯛꯑꯣ꯫ ꯀꯕꯤꯔꯥ, ꯑꯗꯨꯒ ꯀꯩꯅꯣ, ꯗꯥ ꯑꯦꯖꯦ, ꯑꯦꯖꯦ ꯃꯅꯤꯡꯗ꯫ ꯏꯃꯥ ꯄꯣꯛꯅꯨꯡꯒꯤꯅꯦ, ꯏꯃꯥ ꯄꯣꯛꯅꯨꯡꯒꯤꯅꯦ꯫ ꯀꯅꯥ ꯍꯥꯏꯅꯣ? ꯅꯦꯄꯣꯂꯤꯌꯟ ꯇꯣꯞ ꯐꯖꯩꯁꯦ ꯏꯃꯥ ꯄꯣꯛꯅꯨꯡꯒꯤꯅꯦ꯫ ꯏꯃꯥ ꯄꯨꯛꯅꯨꯡꯒꯤꯔꯣ ꯍꯥꯏꯁꯦ? ꯅꯪꯒꯤ ꯑꯗꯨꯃꯥꯏꯅ ꯑꯝꯇ ꯐꯖꯍꯜꯂꯣ, ꯃꯤꯅ ꯑꯝꯇ ꯇꯥꯟꯅꯍꯜꯂꯣ ꯀꯩꯗꯧꯔꯒꯦ ꯑꯩꯁꯨ? ꯃꯤꯅ ꯑꯝꯇ ꯀꯣꯏꯇꯥꯟ ꯇꯥꯟꯅꯍꯜꯂꯣ ꯀꯩꯗꯧꯔꯒꯦ? ꯅꯪꯗꯤ ꯌꯥꯝ ꯇꯥꯟꯅꯔꯦ, ꯑꯩꯈꯣꯏꯅ ꯇꯥꯟꯅꯗ꯭ꯔꯦ ꯑꯝꯇ꯫ ꯆꯦꯂꯤꯟꯗꯥ ꯃꯃꯤꯠꯁꯦ ꯐꯖꯩ꯫ ꯑꯩꯁꯦ ꯇꯥꯟꯅꯃꯟꯗꯗꯅ ꯌꯨꯝ ꯄꯥꯜꯒꯦ ꯈꯜꯂꯕꯅꯤꯀꯣ꯫ ꯚꯥꯏꯔꯦꯜ ꯑꯃꯨꯛ ꯆꯠꯀꯗ꯭ꯔꯥ, ꯚꯥꯏꯔꯦꯜ ꯑꯃꯨꯛ ꯆꯠꯀꯗ꯭ꯔꯥ? ꯐꯥꯒꯤ ꯇꯧꯕꯅꯦ, ꯑꯩꯈꯣꯏ ꯐꯥꯒꯤ ꯁꯨꯝ ꯐꯥꯒꯤ ꯇꯧꯅꯕꯅꯦꯍꯦ, ꯑꯩꯈꯣꯏ ꯁꯨꯝ ꯅꯨꯡꯉꯥꯏꯁꯦꯅ꯫ ꯅꯪ ꯅꯃꯤꯠꯇꯣ ꯌꯥꯝ ꯐꯖꯩꯌꯦ ꯑꯗꯨ꯫ ꯃꯤꯠꯁꯦ ꯅꯦꯆꯔꯦꯜ ꯑꯣꯏꯕ ꯑꯗꯨꯏ꯫ ꯅꯦꯆꯔꯦꯜ ꯕ꯭ꯌꯨꯇꯤ ꯑꯣꯏꯕ ꯑꯗꯨꯅꯅꯦ꯫ ꯁꯣꯔꯤ ꯂꯥꯛꯑꯦ, ꯂꯣꯏ ꯁꯤꯡꯒꯔ ꯂꯣꯏ ꯁꯨꯔꯦ꯫ ꯌꯥꯝ ꯏꯪꯅ ꯆꯤꯛꯅ ꯇꯧꯒꯗꯕꯅꯤ꯫ ꯑꯩꯈꯣꯏ ꯋꯥꯁꯨ ꯈꯔ ꯉꯥꯡꯉꯤꯕꯁꯤꯡꯁꯦ, ꯑꯗꯨꯒ ꯍꯥꯏꯒꯗꯧꯔꯤꯕꯁꯤꯡꯁꯦ ꯌꯥꯝ ꯃꯔꯨ ꯑꯣꯏꯕ ꯀꯔꯤꯝꯇ ꯆꯥꯗ꯭ꯔꯤꯅꯦ ꯑꯩꯈꯣꯏꯁꯦ ꯍꯧꯖꯤꯛꯁꯦ꯫ ꯁꯤꯡꯁꯦ ꯌꯥꯝ ꯇꯦꯟ ꯇꯦꯟ ꯍꯥꯏꯕꯤꯒꯗꯕꯅꯤꯅ꯫ ꯑꯁꯦꯡꯕ ꯆꯥꯛ ꯂꯥꯝꯕꯅ ꯂꯣꯏꯔꯦ꯫ ꯑꯩꯈꯣꯏꯗ ꯑꯉꯥꯡ ꯑꯃꯅꯤꯅꯦ, ꯃꯣꯏ ꯇ꯭ꯔꯥꯟꯖꯦꯟꯗꯔ ꯊꯥꯕꯜ ꯂꯩꯁꯦ ꯈꯔ ꯅꯦꯄꯣꯂꯤꯌꯟ ꯄꯥꯏꯒꯦ ꯌꯥꯔꯛꯇꯦ, ꯏ ꯀꯥꯏ꯫ ꯅꯨꯡ ꯊꯣꯝꯅꯤ ꯊꯣꯛꯂꯛꯄꯗ꯫ ꯁꯥꯎꯔꯤꯕꯅꯤ꯫ ꯁꯨꯔꯃꯥꯗꯣ ꯃꯁꯥ ꯉꯝꯗ꯭ꯔꯦꯕ, ꯑꯗꯨꯒꯤ ꯃꯥꯗꯣ ꯂꯥꯛꯇ꯭ꯔꯦ ꯍꯥꯏꯕ꯫ ꯗꯥꯕꯣꯕꯤꯅ ꯏꯉꯟ ꯉꯜꯂꯦ꯫ ꯀꯩꯝ ꯈꯜꯂꯨꯅꯨ, ꯑꯩ ꯐꯖꯅ ꯇꯧꯕꯤꯅꯤ꯫ ꯅꯪꯒꯤ ꯂꯨꯍꯣꯡꯕ ꯃꯅꯤꯄꯨꯔ ꯋꯥ ꯋꯥ ꯂꯥꯎꯍꯟꯒꯦ, ꯂꯤꯟꯗꯥꯌꯦ꯫ ꯀꯩꯝ ꯆꯥꯗ꯭ꯔꯤ, ꯑꯕꯥꯁ꯫ ꯀꯛꯆꯤꯡ ꯕꯣꯔꯥ ꯈꯔ ꯄꯣꯔꯛꯑꯣ꯫ ꯀꯅꯥꯅꯣ ꯀꯛꯆꯤꯡ ꯕꯣꯔꯥ? ꯀꯛꯆꯤꯡꯗꯩꯔꯣ? ꯀꯛꯆꯤꯡꯗ ꯏꯅꯥꯎꯄꯥ ꯑꯃ꯫ ꯌꯥꯝ ꯐꯣꯟꯗ ꯌꯦꯡꯉꯨꯅꯦ꯫ ꯀꯅꯥꯅꯣ ꯑꯗꯨꯅ? ꯀꯅꯥꯅꯣ ꯑꯗꯨꯅ? ꯃꯨꯁꯨꯛ ꯃꯨꯔꯦ ꯏꯕꯦꯝꯃ ꯑꯩꯁꯤꯗ꯫ ꯃꯥꯅ ꯂꯥꯝꯗ ꯂꯣꯡꯉꯛꯇꯅ꯫ ꯅ꯭ꯌꯥ? ꯀꯅꯥ ꯂꯥꯛꯀꯦ? ꯀꯣꯄꯜ ꯂꯥꯛꯄ꯭ꯔꯣ? ꯀꯣꯄꯜ ꯌꯥꯎꯗ꯭ꯔꯣ? ꯁꯤꯡꯒꯔꯁ ꯈꯛꯀꯤꯅꯦ, ꯁꯤꯡꯒꯔꯁ ꯈꯛꯀꯤꯅꯦ꯫ ꯍꯣꯏꯅꯦ, ꯕꯤꯗꯥꯅꯤꯗꯤ ꯃꯈꯣꯡ ꯅꯥꯔꯦ꯫ ꯃꯤꯁꯇꯔ ꯕꯣꯕꯤ꯫ ꯖꯨꯟꯗꯅꯦ꯫ ꯃꯥꯗꯤ ꯅꯥꯔ ꯂꯥꯛꯇ꯭ꯔꯦ꯫ ꯅꯪ ꯐꯝꯃꯝꯃꯣ꯫ ꯐꯝꯃꯣ ꯀꯩꯗꯧꯔꯒꯦ? ꯂꯤꯟꯗꯨ, ꯅꯪ ꯌꯥꯝ ꯐꯖꯩꯌꯦ꯫ ꯆꯦ ꯂꯤꯟꯗꯥꯁꯤ ꯌꯥꯝ ꯐꯖꯩꯌꯦ꯫ ꯀꯩ ꯄꯤꯖꯁꯤꯒꯦ? ꯋꯥꯈꯜ ꯌꯥꯝ ꯅꯨꯡꯉꯥꯏ꯫ ꯋꯥꯈꯜ ꯌꯥꯝ ꯅꯨꯡꯉꯥꯏꯔꯤꯕꯅꯦ ꯃꯥ꯫ ꯅꯪꯒꯤ ꯆꯥ꯫ ꯅꯪꯒꯤ ꯃꯇꯧ ꯂꯣꯏ ꯇꯝꯍꯟꯒꯦ ꯁꯦ ꯑꯃꯨꯛ ꯑꯩ꯫ ꯆꯦꯁꯨꯁꯀꯤ ꯂꯥꯏꯐ꯫ ꯑꯍꯥꯟꯕꯃꯛꯇꯗ ꯉꯁꯤ ꯂꯩꯃꯤꯟꯅꯔꯤꯕ ꯅꯪ ꯃꯤ ꯀꯌꯥꯝ ꯌꯦꯡꯒꯦ? ꯏꯆꯤꯟ ꯏꯅꯥꯎ ꯂꯥꯛꯏꯕ ꯄꯨꯝꯅꯃꯛꯄꯨ 1000 ꯌꯧꯗꯣꯔꯦ꯫ ꯇꯔꯥꯝꯅ ꯑꯣꯛꯆꯔꯤ꯫ ꯉꯁꯤꯒꯤ ꯌꯥꯏꯐꯔꯕ ꯅꯨꯃꯤꯠ, ꯐꯦꯕ꯭ꯔꯨꯋꯥꯔꯤꯒꯤ ꯇꯥꯡ 30 ꯅꯨꯃꯤꯠ ꯑꯁꯤꯗ ꯍꯟꯗꯛꯀ ꯑꯍꯨꯝꯂꯛ ꯁꯨꯕ ꯑꯣꯏꯅ ꯆꯠꯊꯖꯔꯛꯄ ꯁꯤꯡꯒꯔꯁ ꯃꯤꯠ